For you are good, your love endures forever in me. Oh Jesus, we thank you for your blood, we thank you for your body, we thank you Jesus, we thank you for your miracles, we thank you for your blessings, Lord. Oh, we give you glory.
ꯏꯁꯣꯔꯕꯨ ꯑꯍꯥꯟꯕꯗ ꯍꯥꯏꯅꯤꯡꯉꯥꯏꯗꯅ ꯊꯥꯒꯠꯆꯩ ꯑꯣꯖꯥꯁꯤꯡ ꯑꯩ ꯌꯥꯝ ꯏꯀꯥꯏ ꯈꯨꯝꯅꯒꯠꯆꯔꯤ ꯃꯐꯝꯁꯦ ꯂꯥꯛꯄ ꯃꯇꯝꯗ ꯑꯩꯉꯣꯟꯗ ꯑꯦꯛꯁꯄꯤꯔꯤꯌꯦꯟꯁ ꯌꯥꯝ ꯇꯧꯋꯦ ꯑꯗꯨꯒ ꯑꯩꯒꯤ ꯆꯔꯆꯇ ꯐꯥꯎꯕꯗ ꯃꯁꯤꯗꯒꯤ ꯐꯪꯕ ꯅꯣꯂꯦꯖ ꯃꯌꯥꯝꯗꯣ ꯑꯩꯅ ꯃꯈꯣꯏꯗ ꯎꯠꯄ ꯃꯇꯝꯗ ꯄꯥꯁꯇꯔꯁꯤꯡ ꯃꯈꯣꯏꯅ ꯑꯗꯒꯤ ꯌꯨꯠꯁꯤꯡ ꯂꯩꯔꯤꯕ ꯃꯌꯥꯝꯗꯨꯅ ꯌꯥꯝꯅ ꯀꯩ ꯍꯥꯏꯇꯥꯔꯦ ꯃꯣꯏꯗꯁꯨ ꯌꯥꯝꯅ ꯊꯧꯅꯥ ꯑꯃ ꯍꯥꯞꯄꯤꯕ ꯑꯣꯏꯌꯦ ꯄꯥꯁꯇꯔꯅꯁꯨ ꯌꯥꯝꯅ ꯄꯥꯝꯖꯕ ꯍꯥꯏꯇꯥꯔꯦ ꯌꯥꯝ ꯃꯁꯤꯗꯒꯤ ꯑꯩꯅ ꯊꯋꯥꯏ ꯌꯥꯎꯅ ꯍꯣꯠꯅꯖꯕꯒꯤ ꯃꯔꯝꯅ ꯍꯥꯏꯗꯤ ꯑꯩ ꯍꯥꯟꯅꯒꯤ ꯒꯤꯇꯔꯁꯤꯡ ꯄꯥꯝꯕꯗꯨꯅ ꯌꯨꯝꯗ ꯑꯗꯨꯝ ꯌꯨꯇ꯭ꯌꯨꯕꯇ ꯌꯦꯡꯉꯒ ꯇꯝꯃꯦ ꯑꯗꯨꯒ ꯃꯐꯝꯁꯤꯗ ꯀ꯭ꯂꯥꯁ ꯑꯃ ꯆꯠꯅꯤꯡꯕꯗꯤ ꯌꯥꯝꯅ ꯂꯩꯔꯝꯃꯦꯕꯀꯣ ꯑꯗꯨ ꯀꯗꯥꯏ ꯆꯠꯇꯣꯏꯅꯣꯗꯤ ꯑꯩ ꯈꯪꯗꯕ ꯑꯗꯨꯕꯨ ꯈꯪꯍꯧꯗꯅ ꯍꯥꯏꯇꯥꯔꯦ ꯁꯨꯃꯥꯏꯅ ꯀꯩꯅꯣꯗ ꯀ꯭ꯂꯥꯁ ꯑꯃ ꯂꯩꯌꯦꯅ ꯑꯗꯨꯃꯥꯏꯅ ꯇꯧꯔꯛꯄꯗꯒꯤ ꯁꯨꯃꯥꯏꯅ ꯇꯧꯔꯒ ꯂꯥꯛꯑꯦ ꯑꯗꯨꯒ ꯑꯩꯕꯨ ꯇꯝꯕꯤꯕ ꯑꯩꯅ ꯑꯗꯨꯝ ꯑꯣꯖꯥ ꯉꯝꯕ ꯑꯩꯒꯤꯗꯤ ꯑꯣꯖꯥꯅꯦ ꯑꯗꯨꯅ ꯑꯩ ꯑꯣꯖꯥ ꯑꯗꯨꯝ ꯀꯧꯈ꯭ꯔꯦ ꯑꯗꯨ ꯌꯥꯝꯅ ꯍꯥꯏꯗꯤ ꯑꯣꯖꯥꯗꯒꯤ ꯐꯪꯕ ꯑꯦꯛꯁꯄꯤꯔꯤꯌꯦꯟꯁꯇꯤ ꯑꯣꯖꯥ ꯁꯝꯁꯟꯅ ꯇꯥꯛꯄꯁꯨ ꯌꯥꯝ ꯅꯨꯡꯉꯥꯏ ꯑꯗꯨꯀꯥꯟꯗ ꯑꯩꯉꯣꯟꯗ ꯌꯥꯝꯅ ꯂꯥꯏꯅ ꯊꯣꯛꯍꯟꯕ ꯍꯥꯏꯇꯥꯔꯦꯅꯦ ꯑꯩꯅ ꯇꯝꯕ ꯃꯇꯝꯗ ꯑꯗꯨ ꯌꯥꯝꯅ ꯑꯩꯉꯣꯟꯗ ꯑꯦꯛꯁꯄꯤꯔꯤꯌꯦꯟꯁ ꯐꯪꯉꯦ ꯑꯗꯨꯒ ꯃꯐꯝꯗ ꯊꯦꯡꯅꯔꯤꯕ ꯃꯌꯥꯝꯁꯨ ꯌꯥꯝ ꯅꯨꯡꯉꯥꯏ ꯑꯗꯨꯒ ꯏꯁꯣꯔꯒꯤ ꯕꯣꯔ ꯌꯥꯝ ꯐꯪꯉꯦ ꯑꯗꯨꯒ ꯋꯥꯔꯁꯤꯞꯀꯤ ꯑꯣꯏꯕ ꯍꯥꯏꯗꯤ ꯂꯝꯁꯤꯗ ꯌꯥꯝꯅ ꯑꯦꯛꯁꯄꯤꯔꯤꯌꯦꯟꯁ ꯇꯧꯕꯗꯣ ꯑꯗꯨ ꯐꯪꯉꯤ ꯁꯤ ꯂꯥꯛꯄ ꯃꯇꯝꯁꯤꯗ ꯑꯩꯒꯤ ꯒꯥꯔꯤꯗꯣ ꯃꯥꯡꯈꯤꯕ ꯃꯇꯝ ꯑꯣꯏꯕ ꯃꯤꯅ ꯍꯨꯔꯥꯟꯕꯤꯈꯤꯕ ꯍꯥꯏꯇꯥꯔꯦ ꯑꯗꯨ ꯂꯥꯛꯄꯒꯤ ꯒꯥꯔꯤꯒꯤ ꯈꯨꯗꯣꯡꯆꯥꯕꯁꯨ ꯂꯩꯇꯕ ꯑꯩꯈꯣꯏꯒꯤ ꯀꯗꯥꯏꯗꯒꯤ ꯅꯝꯕꯣꯜ ꯊꯣꯛꯄ ꯒꯥꯔꯤꯁꯦ ꯌꯥꯝ ꯋꯥꯕ ꯍꯥꯏꯇꯥꯔꯦ ꯑꯗꯨꯅ ꯗꯥꯅꯤꯌꯦꯜꯒꯤ ꯒꯥꯔꯤ ꯗꯥꯅꯤꯌꯦꯜꯅ ꯑꯩꯅ ꯑꯗꯨꯝ ꯂꯧꯃꯥꯟ ꯁꯥꯕ ꯂꯩꯀꯥꯏꯒꯤꯅꯤꯅꯦ ꯑꯗꯨ ꯀꯩ ꯇꯥꯅ ꯃꯥꯅ ꯑꯩ ꯂꯧꯕ ꯂꯥꯛꯄꯤꯔꯒ ꯑꯗꯨꯝ ꯆꯠꯃꯤꯟꯅꯕ ꯍꯥꯏꯇꯥꯔꯦ ꯑꯗꯣ ꯗꯥꯅꯤꯌꯦꯜꯁꯨ ꯏꯁꯣꯔꯅ ꯍꯦꯟꯅ ꯕꯣꯔ ꯄꯤꯅꯕꯤꯌꯨꯁꯅꯨ ꯊꯥꯒꯠꯆꯔꯤ ꯌꯨꯝꯗꯒꯤꯗꯤ ꯆꯥꯛ ꯆꯥꯔꯛꯇ꯭ꯔꯕ ꯑꯗꯨꯒ ꯀꯣꯂꯦꯖ ꯆꯠꯂꯨꯔꯕ ꯑꯗꯨꯒ ꯃꯐꯝꯁꯤꯗ ꯍꯜꯂꯛꯑꯀꯥꯟꯗ ꯄꯥꯁꯇꯔ ꯌꯨꯝꯗ ꯑꯩꯒꯤ ꯆꯥ ꯍꯥꯞꯄꯤꯔꯒ ꯃꯐꯝꯗ ꯆꯥꯛ ꯆꯥꯔꯀꯥꯟꯗ ꯀ꯭ꯂꯥꯁ ꯌꯥꯎꯕꯁꯨ ꯃꯌꯥꯝ ꯌꯥꯎꯋꯤ ꯑꯗꯨꯅ ꯌꯥꯝ ꯍꯥꯏꯗꯤ ꯊꯃꯣꯏꯗꯁꯨ ꯌꯥꯝ ꯅꯨꯡꯁꯤꯕ ꯑꯣꯏꯕ ꯑꯗꯨꯒ ꯃꯐꯝꯁꯤꯗ ꯀ꯭ꯂꯥꯁ ꯇꯧꯕꯁꯦ ꯑꯍꯥꯟꯕꯒꯤ ꯍꯧꯕꯒꯤ ꯑꯦꯗꯃꯤꯁꯟꯕꯨꯗꯤ ꯄꯤꯌꯦꯕꯀꯣ ꯑꯗꯨ ꯃꯈꯥ ꯇꯥꯕꯁꯦ ꯄꯤꯕ ꯉꯝꯗꯕ ꯍꯥꯏꯇꯥꯔꯦ ꯑꯗꯨ ꯄꯤꯕ ꯉꯝꯗꯕꯗꯣ ꯄꯥꯁꯇꯔ ꯍꯣꯏꯅ ꯑꯗꯩ ꯑꯣꯖꯥꯁꯤꯡꯅ ꯈꯟꯕꯤꯗꯅ ꯊꯋꯥꯏ ꯌꯥꯎꯅ ꯇꯧꯕꯤꯕꯗꯣ ꯏꯁꯣꯔꯅ ꯍꯦꯟꯅ ꯕꯣꯔ ꯄꯤꯅꯕꯤꯕꯁꯨ ꯑꯩꯁꯨ ꯌꯥꯝ ꯄꯤꯅꯤꯡꯕꯗꯤ ꯐꯥꯎꯋꯦ ꯑꯗꯨꯕꯨ ꯑꯩꯅ ꯏꯁꯣꯔꯅ ꯍꯦꯟꯅ ꯕꯣꯔ ꯄꯤꯅꯕꯤꯕꯁꯨ ꯃꯐꯝꯗ ꯂꯥꯛꯄꯁꯤ ꯌꯥꯝ ꯅꯨꯡꯉꯥꯏ ꯏꯁꯣꯔꯅ ꯍꯦꯟꯅ ꯑꯣꯖꯥꯁꯤꯡꯒꯤ ꯃꯊꯛꯇ ꯏꯁꯣꯔꯅ ꯕꯣꯔ ꯄꯤꯅꯕꯤꯕꯁꯨ ꯍꯥꯏꯖꯔꯤ ꯍꯧꯈ꯭ꯔꯕꯅꯤꯅ ꯈ꯭ꯋꯥꯏꯗꯒꯤ ꯂꯣꯏꯁꯤꯟꯕꯁꯤꯁꯨ ꯈ꯭ꯋꯥꯏꯗꯒꯤ ꯂꯣꯏꯕ ꯃꯇꯝ ꯑꯣꯏ ꯁꯤꯅ ꯑꯩꯅ ꯑꯩꯈꯣꯏꯗ ꯊꯧꯅꯥ ꯑꯃꯁꯨ ꯍꯥꯞꯄꯤ ꯁꯤꯒꯤ ꯅꯨꯃꯤꯠꯁꯤꯅ ꯑꯗꯨꯒ ꯑꯩꯈꯣꯏꯒꯤ ꯃꯐꯝ ꯑꯁꯤ ꯁꯤꯟꯕꯤꯔꯤꯕ ꯑꯣꯖꯥꯁꯤꯡ ꯑꯩ ꯍꯥꯟꯅ ꯑꯃꯨꯛꯇ ꯀꯤꯒꯨꯝꯕ ꯑꯃꯗꯤ ꯂꯩꯒꯦꯅ ꯈꯟꯈꯤꯕ ꯑꯗꯣ ꯀꯩꯅꯣ ꯂꯩꯕ ꯂꯥꯛꯁꯨ ꯂꯩꯕ ꯃꯇꯝꯗ ꯑꯩ ꯑꯍꯨꯝꯂꯛꯁꯤ ꯑꯩꯅ ꯑꯦꯛꯁꯄꯦꯛ ꯇꯧꯒꯗꯕ ꯑꯩ ꯁꯨꯃꯥꯏꯅ ꯆꯥꯔꯒ ꯀꯩꯅꯣ ꯇꯧꯕꯅꯤꯅ ꯑꯗꯨ ꯑꯗꯨꯝ ꯇꯝꯅꯤꯡ ꯂꯩꯕꯁꯤꯡꯁꯦ ꯃꯌꯥꯝ ꯑꯃ ꯃꯇꯦꯡ ꯌꯥꯝ ꯏꯁꯣꯔꯒꯤ ꯊꯕꯛ ꯇꯧꯕꯤꯕ ꯑꯣꯏꯕꯤꯕ ꯊꯥꯒꯠꯆꯩ ꯃꯁꯤꯗ ꯑꯇꯦꯟꯕ ꯃꯇꯝꯁꯤꯗ ꯑꯦꯛꯁꯄꯤꯔꯤꯌꯦꯟꯁ ꯃꯌꯥꯝ ꯐꯪꯉꯤ ꯇꯁꯦꯡꯅ ꯍꯥꯏꯔꯗꯤ ꯑꯩꯈꯣꯏꯅ ꯍꯣꯠꯅꯕꯁꯦ ꯍꯛꯆꯥꯡꯗ ꯍꯣꯠꯅꯕ ꯅꯠꯇꯦ ꯑꯗꯨꯕꯨ ꯊꯋꯥꯏꯒꯤ ꯑꯣꯏꯕꯗ ꯍꯣꯠꯅꯕꯅꯤ ꯊꯋꯥꯏꯒꯤ ꯑꯣꯏꯕ ꯍꯣꯠꯅꯕꯁꯤꯅ ꯃꯔꯝ ꯑꯣꯏꯔꯀꯥꯟꯗ ꯊꯋꯥꯏꯗ ꯕꯣꯔ ꯌꯥꯝ ꯐꯪꯉꯤ ꯇꯁꯦꯡꯅꯃꯛ ꯑꯍꯥꯟꯕꯒꯤ ꯑꯩꯒꯤ ꯇꯥꯔꯒꯦꯠꯁꯦ ꯀꯩꯅꯣꯅꯤ ꯄꯤꯌꯥꯅꯣ ꯀꯤꯕꯣꯔꯗꯁꯦ ꯇꯝꯕꯁꯤꯅꯦꯕꯀꯣ ꯇꯝꯕꯁꯦ ꯑꯩꯈꯣꯏ ꯁꯥꯟꯅꯕꯅ ꯒꯤꯇꯔꯁꯨ ꯇꯝꯁꯤꯜꯂꯣ ꯍꯥꯏꯕꯁꯤꯗꯒꯤ ꯑꯩꯁꯦ ꯒꯤꯇꯔ ꯀ꯭ꯂꯥꯁ ꯌꯥꯎꯕꯅꯦ ꯑꯗꯣ 6 monthsꯀꯤ ꯀꯣꯔꯁꯄꯨꯗꯤ ꯑꯣꯏ ꯑꯗꯨꯕꯨ ꯏꯁꯣꯔꯒꯤ ꯊꯧꯔꯥꯡꯁꯤꯗꯤ ꯊꯥ 3ꯅ ꯈꯛꯇ ꯂꯣꯏꯗꯦ ꯃꯃꯥ ꯀꯌꯥꯗꯒꯤ ꯒꯤꯇꯔꯁꯤ ꯇꯝꯅꯕ ꯍꯣꯠꯅꯔꯛꯄꯁꯦ ꯑꯩꯅ ꯅꯤꯡꯁꯤꯡꯕꯗ 2012 ꯑꯗꯨꯋꯥꯏꯗꯒꯤꯅꯤ ꯑꯗꯣ ꯇꯝꯖꯅꯕ ꯍꯣꯠꯅꯕꯁꯦ ꯃꯤ ꯂꯩꯇꯕꯅꯤ ꯈꯪꯗꯦ ꯑꯩꯉꯣꯟꯁꯤꯗ ꯈꯨꯗꯣꯡꯆꯥꯗꯕꯅꯤ ꯈꯪꯗꯦ ꯑꯗꯨꯝ ꯆꯍꯤ ꯀꯌꯥ ꯑꯃ ꯍꯧꯔꯒ ꯂꯥꯛꯑꯦ ꯑꯗꯣ ꯍꯧꯔ ꯂꯥꯛꯄꯁꯦ ꯍꯟꯗꯛꯀꯤ ꯃꯇꯥꯡꯁꯤꯗ ꯃꯄꯨꯡ ꯐꯥꯕ ꯑꯣꯏꯕꯗꯣ ꯏꯁꯣꯔꯒꯤ ꯑꯣꯏꯕꯗ ꯏꯁꯣꯔꯒꯤ ꯑꯅꯤꯡꯕꯗ ꯂꯩꯕꯗꯨꯅ ꯃꯄꯨꯡ ꯐꯥꯕꯅꯤ ꯍꯥꯏꯕꯁꯦ ꯑꯩꯅ ꯑꯇꯦꯟꯕ ꯃꯇꯝꯁꯤꯗ ꯈꯪꯖꯩ ꯏꯁꯣꯔꯅ ꯕꯣꯔ ꯄꯤꯕꯤ ꯍꯥꯏꯕꯁꯦ ꯈꯪꯉꯤ ꯑꯩꯅ ꯇꯝꯖꯕꯁꯦ ꯗꯥꯕꯤꯗ ꯁꯣꯔꯁꯤꯗꯒꯤ ꯑꯩꯅ ꯌꯥꯝꯅ ꯈꯣꯏꯗꯥꯖꯈꯤꯕꯁꯦ ꯗꯥꯕꯤꯗ ꯁꯣꯔꯁꯤꯅ
ꯀꯤꯕꯣꯔꯗ ꯈꯣꯡꯕ ꯃꯇꯝꯗ ꯌꯥꯝ ꯇꯣꯏꯅ ꯌꯦꯡꯖꯩ ꯃꯥꯅ ꯄꯥꯏꯕ ꯃꯑꯣꯡ ꯑꯗꯩ ꯃꯥꯅ ꯈꯣꯡꯕ ꯃꯑꯣꯡ ꯑꯗꯒꯤ ꯃꯥꯒꯤ ꯁꯛꯐꯝ ꯀꯔꯝꯅ ꯂꯩ ꯍꯥꯏꯕꯁꯦ ꯌꯥꯝ ꯇꯣꯏꯅ ꯌꯦꯡꯖꯩ ꯌꯦꯡꯕ ꯃꯇꯝꯁꯤꯗ ꯃꯥꯅ ꯅꯣꯡꯃ ꯆꯔꯆ ꯃꯅꯨꯡꯁꯤꯗ F sharp minor ꯀꯣ F sharp minor ꯈꯣꯡꯕ ꯑꯗꯣ ꯈꯣꯡꯕꯁꯦ ꯑꯩꯅ ꯌꯥꯝ ꯐꯖꯩ ꯈꯜꯂꯦ ꯆꯪꯁꯤꯜꯂꯀꯥꯟꯁꯤꯗ ꯗꯥꯕꯦꯁꯣꯔꯁꯤꯅ ꯁꯤꯅꯤ ꯍꯥꯏꯅ ꯇꯥꯛꯄꯤꯌꯦꯕ ꯍꯥꯏꯗꯤ ꯃꯁꯤꯅ ꯑꯃꯃꯝ ꯍꯥꯏꯗꯤ ꯃꯆꯥ ꯑꯃꯃꯝꯁꯤꯅꯦꯕ ꯑꯩꯈꯣꯏꯗ ꯌꯥꯝ ꯃꯔꯨ ꯑꯣꯏꯕꯁꯤ ꯅꯠꯇ꯭ꯔꯒ ꯃꯆꯥꯁꯤꯡꯗꯨꯗꯤ ꯃꯥꯒꯤ ꯗꯥꯕꯦꯁꯣꯔꯁꯤꯅ ꯇꯥꯛꯄꯤꯈꯤꯕꯗꯣ ꯉꯁꯤꯗꯤ ꯍꯥꯏꯗꯤ ꯑꯩꯅ ꯁꯤꯖꯤꯟꯅꯐꯝ ꯑꯃ ꯂꯥꯛꯑꯦꯕ ꯁꯤꯖꯤꯟꯅꯐꯝ ꯂꯥꯛꯄꯁꯤꯅ ꯃꯔꯝ ꯑꯣꯏꯔꯀꯥꯟꯗ ꯏꯁꯣꯔꯒꯤ ꯊꯧꯒꯜ ꯇꯧꯕꯗ ꯗꯥꯕꯦꯁꯣꯔꯁꯤꯅꯁꯨ ꯌꯥꯝꯅ ꯃꯇꯦꯡ ꯄꯥꯡꯕꯤ ꯑꯗꯨꯒ ꯑꯩꯈꯣꯏ ꯁꯥꯔꯁꯤꯡꯁꯤꯅꯁꯨ ꯌꯥꯝꯅ ꯍꯩ ꯃꯔꯨ ꯑꯣꯏꯕꯁꯦ ꯐꯖꯅ ꯇꯥꯛꯄꯤ ꯍꯥꯏꯇꯥꯔꯦꯀꯣ ꯑꯩꯈꯣꯏꯅ ꯂꯣꯏ ꯈꯪꯉꯝꯒꯅꯤ ꯃꯥꯅ ꯀꯃꯥꯏꯅ ꯇꯥꯛꯄꯤ ꯑꯗꯨꯒ ꯃꯥꯅ ꯊꯥꯔꯛꯄ ꯃꯇꯝꯁꯤꯗ ꯑꯩꯈꯣꯏ ꯀꯃꯥꯏꯅ ꯇꯧꯒꯦꯗ ꯍꯥꯟꯅ ꯈꯪꯗꯅ ꯂꯩꯔꯤꯕ ꯄꯣꯠ ꯈꯨꯗꯤꯡꯃꯛꯁꯦ ꯂꯣꯏꯅ ꯈꯪꯕ ꯍꯥꯏꯇꯥꯔꯦ ꯑꯗꯨꯒ ꯃꯥꯅ ꯇꯥꯛꯂꯛꯄꯗꯒꯤ ꯈꯪꯉꯝꯗꯕ ꯄꯣꯠꯁꯤꯡꯁꯨ ꯈꯪꯗ꯭ꯔꯦ ꯍꯥꯏꯕꯁꯤ ꯂꯩꯇꯕꯀꯣ ꯑꯁꯤꯒꯨꯝꯕ ꯑꯣꯏ ꯍꯥꯏꯕ ꯑꯩꯈꯣꯏꯒꯤ ꯑꯣꯖꯥꯁꯤꯡꯒꯤ ꯃꯔꯛꯇꯒꯤꯀꯣ ꯑꯗꯨꯒ ꯌꯦꯡꯕ ꯃꯇꯝꯁꯤꯗ ꯑꯩꯈꯣꯏꯅ ꯍꯥꯏꯗꯤ ꯑꯐꯕ ꯑꯃꯁꯨꯡ ꯑꯆꯨꯝꯕꯁꯦ ꯃꯈꯣꯏꯗꯒꯤ ꯎꯕ ꯐꯪꯉꯦ ꯍꯥꯏꯗꯤ ꯑꯩꯈꯣꯏꯗ ꯈꯛꯇꯪ ꯇꯥꯛꯄꯁꯦ ꯑꯩꯈꯣꯏꯗ ꯈꯛꯇꯪ ꯇꯥꯛꯄꯒꯤ ꯃꯇꯝꯁꯤꯗꯤ ꯌꯥꯝꯗꯦ ꯑꯗꯨꯕꯨ ꯃꯈꯣꯏꯒꯤ ꯇꯣꯉꯥꯟ ꯇꯣꯉꯥꯟꯕ ꯃꯐꯝꯁꯤꯗ ꯃꯈꯣꯏꯅ ꯀꯔꯝꯅ ꯋꯥꯔꯁꯤꯞ ꯇꯧꯔꯦ ꯑꯗꯨ ꯃꯈꯣꯏꯅ ꯀꯔꯝꯅ ꯏꯁꯣꯔꯕꯨ ꯊꯥꯒꯠꯂꯦ ꯍꯥꯏꯕꯁꯤꯁꯨ ꯑꯩꯈꯣꯏꯗ ꯄꯔꯥ ꯑꯃ ꯑꯣꯏꯕꯗꯣ ꯃꯈꯣꯏꯕꯨ ꯌꯦꯡꯖꯅ ꯑꯩꯈꯣꯏꯁꯨ ꯑꯗꯨꯝ ꯂꯔꯟ ꯇꯧꯕ ꯍꯥꯏꯗꯤ ꯃꯈꯣꯏꯅ ꯇꯥꯛꯇ꯭ꯔꯁꯨ ꯃꯈꯣꯏꯅ ꯇꯝꯖꯕꯁꯤꯅ ꯃꯈꯣꯏꯅ ꯇꯝꯕꯤ ꯃꯈꯣꯏꯒꯤ ꯎꯠꯊꯣꯛꯄ ꯃꯑꯣꯡꯁꯤꯡꯁꯤꯅ ꯑꯩꯈꯣꯏꯗ ꯍꯦꯟꯅ ꯃꯁꯛ ꯊꯣꯛꯄ ꯑꯣꯏ ꯑꯗꯨꯒ ꯑꯩꯒꯤ ꯃꯔꯨꯞꯁꯨ ꯑꯣꯏꯕ ꯑꯩꯒꯤ ꯑꯣꯖꯥꯁꯨ ꯑꯣꯏꯕ ꯑꯗꯨꯒ ꯍꯥꯏꯗꯤ ꯌꯥꯝ ꯅꯛꯅꯅ ꯇꯤꯟꯅꯔꯤꯕ ꯑꯩꯒꯤ ꯃꯔꯨꯞꯁꯦ ꯃꯥꯁꯨ ꯌꯥꯝ ꯃꯔꯨ ꯑꯣꯏ ꯑꯩꯒꯤ ꯄꯨꯟꯁꯤꯁꯤꯗ ꯍꯥꯏꯗꯤ ꯑꯩ ꯁꯥꯏꯅꯥꯟꯕꯁꯦ ꯌꯥꯝ ꯃꯔꯨ ꯑꯣꯏ ꯄꯨꯟꯁꯤꯁꯤꯗ ꯍꯥꯏꯗꯤ ꯍꯧꯕꯗꯒꯤ ꯍꯧꯅ ꯋꯥꯔꯤꯁꯦ ꯏꯁꯣꯔꯒꯤ ꯋꯥꯔꯤ ꯁꯥꯕ ꯃꯇꯝꯁꯤꯗ ꯄꯣꯊꯥꯕꯁꯦ ꯃꯥꯡꯗ ꯂꯩꯇꯦꯕꯀꯣ ꯋꯥꯅ ꯆꯠꯂꯨꯔꯁꯨ ꯐꯣꯟ ꯇꯧꯔꯛꯀꯅꯤ ꯑꯗꯨꯒ ꯏꯁꯣꯔꯒꯤ ꯋꯥꯔꯤ ꯁꯥꯕꯁꯤꯗ ꯄꯨꯡ ꯑꯃ ꯍꯧꯈꯤꯕ ꯈꯪꯍꯧꯗꯦ ꯄꯨꯡ ꯑꯅꯤ ꯍꯧꯈꯤꯕ ꯈꯪꯍꯧꯗꯦꯕ ꯑꯁꯤꯒꯨꯝꯕ ꯒꯥꯏꯗꯂꯥꯏꯟ ꯄꯤꯕ ꯉꯝꯕꯒꯤ ꯊꯝꯃꯣꯏꯁꯨ ꯃꯉꯣꯟꯗ ꯂꯩꯌꯦꯕꯀꯣ ꯐꯅꯕ ꯋꯥꯔꯁꯨ ꯃꯥꯏꯊꯣꯡꯁꯤꯗ ꯑꯋꯥꯕ ꯃꯥꯏꯊꯣꯡ ꯇꯥꯔꯣꯏꯕ ꯑꯗꯨꯒ ꯅꯨꯡꯉꯥꯏꯕꯁꯤꯅ ꯃꯥꯒꯤ ꯄꯨꯟꯁꯤꯁꯦ ꯑꯩꯈꯣꯏꯗ ꯑꯣꯏꯅ ꯅꯨꯡꯉꯥꯏꯕꯁꯦ ꯈꯛꯇ ꯎꯍꯟꯕꯗꯣ ꯀꯨꯏꯔ ꯃꯥꯒꯤ ꯆꯤꯟꯕꯥꯅ ꯃꯥꯁꯦ ꯋꯥꯏ ꯍꯥꯏꯅ ꯐꯣꯡꯗꯣꯛꯇ꯭ꯔꯤꯉꯩ ꯑꯋꯥꯕꯁꯦ ꯎꯗꯕ ꯑꯗꯨꯒꯨꯝꯕ ꯃꯔꯝꯅꯦ ꯑꯗꯨꯅ ꯑꯗꯒꯤ ꯄꯥꯁꯇꯔ ꯖꯣꯁꯨꯋꯥꯕꯨꯁꯨ ꯌꯥꯝꯅ ꯊꯥꯒꯠꯆꯩ ꯄꯥꯁꯇꯔꯒ ꯑꯃꯁꯨꯡ ꯁꯤꯒꯤ ꯑꯣꯖꯥꯁꯤꯡꯒ ꯄꯨꯟꯕꯤꯔꯒ ꯁꯤꯒꯨꯝꯕ ꯑꯆꯧꯕ ꯄ꯭ꯂꯦꯠꯐꯣꯝ ꯑꯃ ꯄꯤꯕꯤꯕꯁꯦꯀꯣ ꯁꯤꯁꯨ ꯌꯥꯝꯅ ꯇꯥꯡꯕꯅꯦ ꯍꯥꯏꯅ ꯈꯟꯖꯩ ꯑꯩꯈꯣꯏ ꯍꯧꯕ ꯃꯇꯝꯗꯗꯤ ꯃꯌꯥꯝ ꯍꯧꯋꯦꯕ ꯃꯌꯥꯝ ꯍꯧ ꯇꯥꯔꯁꯨ ꯑꯩꯈꯣꯏ ꯂꯣꯏꯕ ꯃꯇꯝ ꯈꯔ ꯈꯛꯇꯪ ꯂꯩꯍꯧꯔꯤꯁꯦ ꯑꯆꯪꯕꯅꯦ ꯍꯥꯏꯅꯤꯡꯉꯦ ꯑꯩꯗꯤꯀꯣ ꯑꯩꯈꯣꯏꯅ ꯍꯣꯠꯅꯩ ꯍꯥꯏꯅ ꯑꯩꯈꯣꯏꯒꯤ ꯑꯣꯏꯕꯗ ꯈꯛꯇꯪ ꯂꯩ ꯍꯥꯏꯅ ꯈꯟꯕꯤꯒꯅꯨꯀꯣ ꯑꯗꯨꯒ ꯑꯩꯈꯣꯏꯒꯤ ꯅꯨꯡꯗ ꯑꯀꯟꯕ ꯄꯥꯡꯒꯜ ꯑꯃ ꯂꯩꯌꯦꯕ ꯁꯤꯒꯤ ꯄꯥꯡꯒꯜꯁꯤꯅ ꯑꯩꯈꯣꯏꯕꯨ ꯉꯁꯤ ꯃꯐꯝꯁꯤꯐꯥꯎ ꯄꯨꯕꯤꯔꯛꯄꯅꯤ ꯍꯥꯏꯕꯁꯦ ꯑꯩꯅ ꯍꯥꯏꯅꯤꯡꯉꯤ ꯁꯤ ꯍꯥꯏꯕꯤꯕꯁꯤꯡꯁꯦ Jeremiah 1 effect sumai ibirami aina nahakpu angang khawda semdringaidagi aina nahakpu khangki aduga nahak pokdringaidagi aina nahakpu tongana khadokre aduga aina nahakpu jati sigi parakta wada thokpagi mi oinaba hakre akoibu ngasi shona taita umakoida sinabiri akoi isai sana honari basi shona koida bibi taita umamni adugo shona akoida bibi taita ase pina na mohona budai shona akoibu poksugi na makli khadopi hai barati sigi taita sinase sinala bahai tare adana akoigi leiba naha singna akoi shona pina bibi taita ase yamna value le hen bahai tare value le ni shona na enoda sinari uthabak se fulfill henge emase papu fahan ge ko hai ba wakhal mo sida ona ba darka le dana ai wish anta piri ga edum samjha jage hena shona session na piri na kodi khud si na si shona hena session na bibo oisano then na kodi voice shor thakat matam na kodi khojel se ta matam ni kudin da shogi pagal phang bo oisano then na kodi wakhal si shona hena session na bibo oisano dana na kodi lai bachale shona piri ba dai ta se atuki matik mi singda shona ai da piri si asini ko hai na thomba no bagi maduki pagal da shona bibo oisano segi tambali map tamni ye koi mata ko de usin dos me ye koi na tam mata da suma tam zala tam dos me yawi ye suma la ki no me chu me yawi ala bai de adam stage da koi class kan to ko me ni chi dum koi ha ala ye ta so my next second base la kani the second base da koi ko church le no sing le ta ta biro ba hu bu su ko bi sida yawi na ba iman bu su yawi ba yawi cha yawi मैम यावरी से मैं आपसे से होटोमी ना होगा तब तक कि मते वान होटोमी ने बसे जैसे ईश्वर ना थबो तो मतलब दा कना कना नगी नाको कना ना हो नगी दोषी ने ना हाइदा तारसु नगी नाको दा खवाई से ना वा ना बिउ दा सोले ले
ꯏꯁꯣꯔꯅ ꯄꯣꯔꯛꯄ ꯃꯤꯁꯤꯡ ꯑꯗꯨꯛꯀꯤ ꯃꯇꯤꯛ ꯃꯃꯜ ꯌꯥꯝꯃꯤ ꯑꯣꯖꯥ ꯃꯌꯥꯝ ꯁꯤꯂꯥꯏ ꯁꯤꯂꯝ ꯑꯔꯥꯞꯄꯗꯒꯤ ꯌꯥꯎꯏ ꯑꯩꯈꯣꯏ ꯄ꯭ꯔꯣꯒ꯭ꯔꯥꯝꯁꯤ ꯂꯣꯏꯗ꯭ꯔꯤꯉꯩ ꯃꯃꯥꯡꯁꯤꯗ ꯑꯩꯈꯣꯏꯅ ꯊꯥ 6ꯁꯤꯗ ꯑꯩꯈꯣꯏꯅ ꯍꯣꯠꯅꯔꯛꯄ ꯃꯌꯥꯝꯁꯤꯡꯁꯤꯒꯤ ꯃꯥꯒꯤ ꯏꯀꯥꯏ ꯈꯨꯝꯅꯕꯒꯤ ꯍꯥꯏꯇꯥꯔꯦ ꯑꯗꯨꯝ ꯑꯗꯣꯝꯅ ꯁꯤꯗ ꯃꯇꯝ ꯄꯤꯔꯒ ꯍꯣꯠꯅꯔꯛꯈꯤꯁꯦ ꯑꯩꯈꯣꯏꯅ ꯄꯤꯗꯣꯏꯁꯤꯗꯤ ꯃꯃꯜ ꯌꯥꯝꯅ ꯌꯥꯝꯕ ꯑꯃꯅꯤ ꯑꯩꯈꯣꯏꯅ ꯄꯤꯗꯣꯏꯁꯦ ꯑꯩꯈꯣꯏꯒꯤ ꯊꯃꯣꯏꯗꯒꯤ ꯍꯥꯏꯇꯥꯔꯦ ꯑꯩꯈꯣꯏ ꯊꯃꯣꯏꯗꯒꯤ ꯃꯥꯗꯤ ꯁꯤ ꯐꯪꯕꯗ ꯃꯇꯤꯛ ꯆꯥꯏ ꯍꯥꯏꯁꯤ ꯅꯠꯇ꯭ꯔꯕ ꯐꯪꯕꯗ ꯃꯇꯤꯛ ꯆꯥꯏ ꯃꯥꯗꯤ ꯁꯨꯃꯥꯏꯅ ꯍꯣꯠꯅꯔꯛꯈꯤꯕ ꯃꯇꯝ ꯄꯤꯊꯣꯛꯈꯤꯕꯗꯣ ꯑꯩꯈꯣꯏꯒꯤ ꯋꯔꯁꯤꯞ ꯁ꯭ꯀꯨꯜꯗ ꯄꯤꯕ ꯅꯠꯇꯦ ꯑꯗꯨꯕꯨ ꯏꯁꯣꯔꯅ ꯃꯥꯅ ꯃꯇꯝ ꯄꯤꯕꯅꯤ ꯚꯤꯗꯤꯑꯣ ꯅꯧꯗꯧꯔꯤ Hmm?